ꯑꯁꯂꯥꯃꯨ ꯑꯂꯥꯏꯀꯨꯝ ꯕ꯭ꯔꯣ ꯃꯌꯥꯝ, ꯔꯝꯖꯥꯟ ꯃꯨꯕꯥꯔꯛ ꯃꯌꯥꯝ ꯄꯨꯝꯅꯃꯛꯄꯨ꯫ ꯉꯁꯤ ꯑꯌꯨꯛꯀꯤ ꯏꯝꯄꯣꯔꯇꯦꯟ ꯑꯣꯏꯕ ꯑꯞꯗꯦꯠ ꯈꯔ, CNN, ꯑꯗꯨꯒꯤ ꯃꯊꯛꯇ ꯏꯖꯔꯥꯌꯦꯜꯒꯤ ꯆꯦꯅꯦꯜ 12, ꯑꯗꯩꯗꯤ ꯏꯖꯔꯥꯌꯦꯜꯒꯤ ꯑꯇꯩ ꯑꯇꯩꯁꯨ ꯃꯌꯥꯝ ꯑꯃ ꯑꯩꯈꯣꯏꯒꯤ ꯅ꯭ꯌꯨꯁ ꯂꯩꯔꯤ, ꯅ꯭ꯌꯨꯁꯄꯦꯄꯔ ꯑꯁꯤꯗ ꯅꯦꯇꯟꯌꯥꯍꯨꯒꯤ ꯇꯔꯞꯇꯒꯤ ꯃꯈꯣꯏꯒꯤ ꯁꯦꯀ꯭ꯌꯨꯔꯤꯇꯤ ꯐꯣꯔꯁ ꯑꯃꯁꯨꯡ ꯃꯈꯣꯏꯒꯤ ꯂꯥꯟ ꯇꯧꯕ ꯃꯇꯝꯗ ꯑꯩꯈꯣꯏꯒꯤ ꯔꯦꯁꯀ꯭ꯌꯨ ꯇꯧꯕ ꯇꯤꯝ ꯑꯗꯨ ꯃꯈꯩꯗꯨ ꯂꯣꯏꯅꯃꯛ, IDF ꯑꯁꯤꯅꯆꯤꯡꯕ ꯑꯁꯤ ꯃꯈꯩꯁꯤ ꯂꯣꯏꯅ ꯏꯖꯔꯥꯌꯦꯜꯒꯤ ꯇꯔꯞꯇꯒꯤ ꯑꯃꯁꯨꯡ ꯅꯦꯇꯟꯌꯥꯍꯨꯒꯤ ꯇꯔꯞꯇꯒꯤ ꯂꯥꯎꯊꯣꯛꯈ꯭ꯔꯦ, ꯔꯦꯗꯤꯗ ꯂꯩꯌꯨ ꯍꯥꯏꯅ, ꯂꯥꯟꯒꯤꯗꯃꯛꯇ ꯔꯦꯗꯤꯗ ꯂꯩꯌꯨ ꯍꯥꯏꯅ꯫ ꯅꯦꯇꯟꯌꯥꯍꯨꯒꯤꯁꯤ ꯄꯨꯔꯥ ꯏꯖꯔꯥꯌꯦꯜꯒꯤ ꯅ꯭ꯌꯨꯁꯄꯦꯄꯔꯗ ꯐꯣꯡꯗꯣꯛꯑꯕ ꯄꯥꯎꯅꯤ, ꯔꯦꯗꯤꯗ ꯂꯩꯌꯨ ꯂꯥꯟꯒꯤꯗꯃꯛꯇ ꯍꯥꯏꯅ꯫ ꯄꯨꯔꯥ ꯔꯦꯗꯤꯅꯤ ꯍꯧꯖꯤꯛ꯫ ꯏꯖꯔꯥꯌꯦꯜꯁꯨ ꯔꯦꯗꯤꯅꯤ, ꯑꯃꯦꯔꯤꯀꯥꯁꯨ ꯔꯦꯗꯤꯅꯤ꯫ ꯑꯗꯨꯒ CNN, ꯃꯗꯩꯗꯤ ꯑꯇꯩ ꯑꯇꯩ ꯅ꯭ꯌꯨꯁꯄꯦꯄꯔꯗꯁꯨ ꯑꯃꯦꯔꯤꯀꯥꯒꯤ ꯇꯔꯞꯇꯒꯤꯁꯨ ꯐꯣꯡꯗꯣꯛꯄ, ꯁꯤꯒꯤ ꯅꯤꯅꯤ ꯍꯨꯝꯅꯤꯁꯤꯗ ꯅꯠꯇ꯭ꯔꯒꯅ ꯁꯤꯒꯤ ꯋꯤꯀꯦꯟ ꯑꯃꯁꯨꯡ ꯂꯥꯛꯏꯕ ꯍꯞꯇꯥ ꯍꯥꯏꯕ ꯇꯥꯏꯀꯣ, ꯆꯦꯁꯥꯝ ꯍꯥꯏꯕ ꯇꯥꯏ, ꯃꯔꯛꯁꯤꯗ ꯑꯃꯦꯔꯤꯀꯥꯒꯤ ꯇꯔꯞꯇꯒꯤ ꯌꯥꯝꯅ ꯆꯥꯎꯔꯕ ꯁ꯭ꯀꯦꯜꯗ ꯏꯔꯥꯟꯒꯤ ꯃꯊꯛꯇ ꯁ꯭ꯇ꯭ꯔꯥꯏꯛ ꯇꯧꯕꯒꯤ ꯄꯥꯎꯅꯤ ꯍꯥꯏꯔꯤꯁꯦ꯫ ꯑꯗꯨ ꯑꯃꯦꯔꯤꯀꯥꯅ ꯀꯔꯤꯒꯨꯝꯕ ꯁ꯭ꯇ꯭ꯔꯥꯏꯛ ꯇꯧꯕ ꯇꯥꯔꯒꯗꯤ ꯏꯔꯥꯟꯒꯤ ꯃꯊꯛꯇ, ꯏꯖꯔꯥꯌꯦꯜꯅ ꯁꯦꯝꯃꯤꯁꯤꯅꯕꯨ ꯀꯔꯤꯒꯤꯅꯣ ꯍꯥꯏꯕꯗ, ꯉꯁꯥꯏꯒꯤ CNNꯒꯤ ꯅ꯭ꯌꯨꯁ, ꯗꯣꯅꯥꯜꯗ ꯇ꯭ꯔꯝꯞꯀꯤ ꯅ꯭ꯌꯨꯁ ꯃꯈꯩꯁꯤ ꯇꯥꯔꯒ ꯏꯖꯔꯥꯌꯦꯜꯒꯤ ꯅꯦꯇꯟꯌꯥꯍꯨꯅ ꯍꯥꯏꯔꯤꯁꯤꯅꯕꯨ ꯁꯦꯝꯖꯤꯜ ꯁꯥꯖꯤꯜꯂꯣ ꯂꯥꯟꯒꯤꯗꯃꯛꯇ ꯍꯥꯏꯔꯤꯁꯤꯅꯕꯨ, ꯉꯁꯥꯏꯒꯤ ꯑꯃꯦꯔꯤꯀꯥꯅ ꯁ꯭ꯇ꯭ꯔꯥꯏꯛ ꯇꯧꯕ ꯇꯥꯔꯒꯗꯤ ꯏꯔꯥꯟꯗ, ꯏꯔꯥꯟꯒꯤ ꯇꯔꯞꯇꯒꯤ ꯁꯣꯏꯗꯃꯛꯀꯤ ꯑꯃꯦꯔꯤꯀꯥꯟ ꯕꯦꯁ ꯑꯃꯁꯨꯡ ꯏꯖꯔꯥꯌꯦꯜꯗ ꯁꯣꯏꯗꯃꯛꯀꯤ ꯁ꯭ꯇ꯭ꯔꯥꯏꯛ ꯂꯥꯛꯀꯅꯤ ꯍꯥꯏꯕꯁꯤ ꯃꯈꯣꯏ ꯈꯪꯉꯦꯕ꯫ ꯌꯥꯝꯅ ꯆꯥꯎꯅ ꯂꯥꯟꯁꯤ ꯇꯧꯕꯒꯤ ꯐꯤꯕꯝꯅꯤ ꯃꯈꯣꯏꯒꯤꯁꯨ ꯍꯧꯖꯤꯛ ꯍꯥꯏꯅꯔꯤꯕ ꯈꯣꯠꯅꯔꯤꯕ, ꯂꯥꯡꯅꯔꯤꯕ ꯈꯣꯠꯅꯔꯤꯕ ꯃꯈꯩꯁꯦ꯫ ꯑꯗꯨꯒ ꯁꯣꯏꯕꯕꯨꯗꯤ ꯁꯣꯏꯗ꯭ꯔꯦ, ꯏꯔꯥꯟꯒꯤ ꯇꯔꯞꯇꯒꯤ ꯗꯣꯅꯥꯜꯗ ꯇ꯭ꯔꯝꯞꯅ ꯄꯨꯔꯛꯄ ꯃꯥꯒꯤ ꯋꯥꯐꯝ ꯃꯈꯩꯗꯨ ꯈꯣꯡꯕꯥꯛꯅ ꯀꯥꯎꯊꯣꯛꯈ꯭ꯔꯦ꯫ ꯍꯧꯖꯤꯛ ꯖꯦꯅꯦꯚꯥ, ꯁ꯭ꯋꯤꯠꯖꯔꯂꯦꯟꯗ ꯋꯥꯔꯤ ꯁꯥꯟꯅꯔꯤꯗꯨ ꯍꯧꯖꯤꯛꯀꯤ ꯏꯔꯥꯟꯒꯤ ꯐꯣꯔꯦꯟ ꯃꯤꯅꯤꯁꯇꯔ ꯑꯕꯥꯁ ꯑꯔꯥꯛꯆꯤꯅ ꯈꯣꯡꯕꯥꯛꯅ ꯕꯤꯔ ꯕꯤꯔ ꯇꯥꯊꯣꯛꯂꯝꯂꯦ꯫ ꯁꯦꯡꯅ ꯍꯥꯏꯕꯗ ꯃꯈꯣꯏꯅ ꯄꯨꯔꯛꯄ ꯋꯥꯐꯝ ꯃꯈꯩꯗꯣ ꯇꯥꯕ ꯌꯥꯗꯕ ꯋꯥꯐꯝ ꯉꯥꯛꯇꯅꯦꯕ꯫ ꯅꯥꯀꯣꯡꯗ ꯆꯪꯉꯨ ꯍꯥꯏꯕ ꯌꯥꯗꯕ꯫ ꯅꯪ ꯀꯨꯜꯂꯦꯒ ꯑꯩꯒꯤ ꯈꯣꯡ ꯁꯤ ꯂꯦꯛꯂꯣ ꯍꯥꯏꯕꯗꯨꯗꯤ ꯀꯅꯥꯅ ꯌꯥꯒꯗꯧꯔꯤ ꯍꯥꯏꯔꯣ ꯕ꯭ꯔꯣ ꯃꯌꯥꯝ? ꯏꯔꯥꯟꯕꯨꯅ ꯑꯃꯦꯔꯤꯀꯥꯅ ꯑꯩꯒꯤ ꯈꯣꯡꯁꯦ ꯅꯪ ꯂꯦꯛꯄꯤꯔꯣ, ꯆꯥꯝꯊꯣꯛꯄꯤꯔꯣ ꯍꯥꯏꯔꯗꯤ ꯀꯔꯝꯕ ꯃꯤꯅ ꯌꯥꯒꯗꯧꯔꯤ? ꯏꯔꯥꯟ ꯀꯔꯁꯤ ꯃꯆꯥꯔꯣ, ꯗꯦꯁ ꯃꯆꯥꯔꯣ? ꯑꯣꯟꯊꯣꯛꯅ ꯆꯥꯎꯈ꯭ꯔꯕ, ꯑꯣꯟꯊꯣꯛꯅ ꯃꯇꯤꯛ ꯃꯒꯨꯟ ꯂꯩꯈ꯭ꯔꯕ, ꯑꯣꯟꯊꯣꯛꯅ ꯄꯥꯋꯔꯐꯨꯜ ꯀꯟꯇ꯭ꯔꯤ ꯑꯃꯅꯤ꯫ ꯑꯗꯨꯅ ꯑꯣꯏꯒꯤ ꯈꯣꯡꯕꯥꯛꯅ ꯀꯥꯎꯊꯣꯛꯂꯝꯂꯦ꯫ ꯑꯗꯨꯅ ꯗꯣꯅꯥꯜꯗ ꯇ꯭ꯔꯝꯞ ꯄꯨꯔꯥ ꯍꯥꯏꯗꯅꯤ ꯍꯧꯖꯤꯛ, ꯃꯥꯒꯤ ꯇꯦꯝꯄꯔ ꯄꯨꯔꯥ ꯑꯂꯣꯏꯕꯤꯗꯅꯤ꯫ ꯑꯗꯨꯅ ꯉꯔꯥꯡꯁꯨ ꯌꯥꯝ ꯈꯔ ꯍꯥꯏꯕꯗ 150ꯒꯤ ꯃꯊꯛꯇ ꯃꯈꯣꯏꯒꯤ ꯀꯥꯔꯒꯣ ꯖꯍꯥꯖ, ꯖꯦꯠ ꯑꯁꯤꯅꯆꯤꯡꯕ ꯁꯥꯖꯣ ꯁꯥꯃꯥꯟ ꯑꯁꯤ ꯏꯔꯥꯟ ꯇꯝꯅ, ꯃꯤꯗꯜ ꯏꯁ ꯇꯝꯅ ꯄꯥꯏꯁꯤꯜꯂꯛꯈ꯭ꯔꯤꯝ ꯑꯃꯦꯔꯤꯀꯥꯒꯤ ꯇꯔꯞꯇꯒꯤ꯫ ꯑꯗꯨꯅ ꯄꯨꯔꯥ ꯍꯧꯖꯤꯛ ꯍꯥꯏ ꯑꯦꯂꯥꯔꯠ ꯍꯥꯏꯕꯗꯨꯕꯨ ꯄꯨꯔꯥ ꯍꯥꯏꯗꯅꯤ꯫ ꯉꯁꯤ, ꯍꯌꯦꯡ, ꯍꯪꯆꯤꯠ ꯂꯥꯟꯅꯤ꯫ ꯏꯔꯥꯟ, ꯑꯃꯦꯔꯤꯀꯥ, ꯏꯖꯔꯥꯌꯦꯜ꯫ ꯏꯔꯥꯟꯒꯤ ꯇꯔꯞꯇꯒꯤꯁꯨ ꯐꯨꯜ ꯔꯦꯗꯤꯅꯤ꯫ ꯏꯔꯥꯟꯒꯤ ꯇꯔꯞꯇꯒꯤꯁꯨ ꯂꯥꯏꯅ ꯈꯜꯂꯨꯅꯨ꯫ ꯑꯁꯤꯗ ꯅ꯭ꯌꯨꯁꯇꯨꯗꯁꯨ ꯍꯥꯏꯔꯤꯕꯅꯤ꯫ ꯍꯧꯖꯤꯛꯀꯤ ꯅ꯭ꯌꯨꯁ ꯄꯤꯔꯛꯏꯕ CNN ꯑꯣꯏꯒꯦꯔꯥ, ꯃꯈꯣꯏꯒꯤ ꯅ꯭ꯌꯨ ꯌꯣꯔꯛ ꯇꯥꯏꯝꯁ ꯑꯣꯏꯒꯦꯔꯥ, ꯃꯗꯨꯗꯩꯗꯤ ꯏꯖꯔꯥꯌꯦꯜꯒꯤ ꯃꯈꯣꯏꯒꯤ ꯆꯦꯅꯦꯜ 12 ꯍꯥꯏꯒꯦꯔꯥ, ꯃꯗꯨꯗꯩꯗꯤ i24 ꯍꯥꯏꯒꯦꯔꯥ, ꯃꯈꯣꯏꯒꯤ ꯂꯩꯔꯤ ꯃꯌꯥꯝ ꯑꯃ꯫ ꯑꯗꯨꯗ ꯄꯤꯔꯛꯏꯗꯨꯁꯨ ꯏꯔꯥꯟꯁꯨ ꯀꯝ ꯅꯠꯇꯦ, ꯏꯔꯥꯟꯁꯨ ꯃꯅꯨꯡ ꯃꯅꯨꯡꯗ ꯌꯥꯝ ꯁꯥꯊꯤꯅ ꯏꯟꯇꯤꯖꯥꯝ ꯇꯧꯗꯨꯅ ꯂꯩꯈ꯭ꯔꯦ ꯁꯤꯅꯤ ꯕ꯭ꯔꯣ ꯃꯌꯥꯝ꯫ ꯑꯗꯨꯅ ꯐꯤꯕꯝ ꯁꯨꯞꯆꯥ ꯆꯥꯗꯦ꯫ ꯍꯧꯖꯤꯛꯇ ꯐꯤꯕꯝ ꯁꯨꯞꯆꯥ ꯆꯥꯗꯦ꯫ ꯀꯔꯝꯕ ꯃꯇꯝ ꯀꯔꯤ ꯑꯣꯏꯅꯤ ꯀꯔꯤꯝꯇ ꯈꯪꯗꯦ꯫ ꯑꯗꯨꯒꯤ ꯃꯊꯛꯇ ꯏꯔꯥꯟ ꯑꯃꯁꯨꯡ ꯔꯁꯤꯌꯥ ꯑꯃꯨꯛꯀ ꯅꯦꯚꯤ ꯗ꯭ꯔꯤꯜ ꯇꯧꯔꯤꯕꯅꯤ ꯇꯥꯟꯖꯥꯁꯤꯗ꯫ ꯑꯗꯣ ꯍꯧꯖꯤꯛ ꯌꯦꯡꯅꯕ ꯇꯥꯏꯌꯦꯕ, ꯀꯅꯥꯅ ꯀꯌꯥꯝ ꯃꯄꯥꯡꯒꯜ ꯀꯜꯂꯤ, ꯀꯅꯥꯅ ꯀꯌꯥꯝ ꯀꯦꯄꯥꯁꯤꯇꯤꯅꯣ ꯍꯥꯏꯕꯗꯣ꯫ ꯑꯗꯨ ꯁꯣꯛꯄꯕꯨꯗꯤ ꯑꯅꯤꯃꯛꯀꯁꯨ ꯁꯣꯛꯀꯗꯧꯔꯤꯕꯅꯤ꯫ ꯑꯗꯨꯅꯤ ꯅꯦꯇꯟꯌꯥꯍꯨꯒꯤ ꯇꯔꯞꯇꯒꯤ ꯔꯦꯗꯤꯗ ꯂꯩꯌꯨ ꯍꯥꯏꯈ꯭ꯔꯦ ꯂꯥꯟꯒꯤꯗꯃꯛꯇ꯫ ꯑꯁꯤ ꯍꯥꯏꯔꯒ ꯍꯧꯖꯤꯛꯀꯤ ꯄꯥꯎ ꯑꯞꯗꯦꯠ ꯂꯣꯏꯖꯔꯦ ꯕ꯭ꯔꯣ ꯃꯌꯥꯝ꯫ ꯔꯝꯖꯥꯟꯅꯤ ꯌꯥꯝ ꯁꯥꯡꯍꯜꯂꯦ ꯀꯥꯟꯗꯦ꯫ ꯁꯂꯥꯝ ꯑꯂꯩꯀꯨꯝ꯫